Sogri mapan. Ani hapke. Burger mayam. Sayat. Sida leijare akhoi burger semnaba hapnaba kai mayamdo sisina saugri mapani saugri angangbay mapandune machuji yam phajai Akoy ngasidi burger akhoi semjaraga chabne asai akhoi semnaba sida sai yen squid tor semgiba simathakisina cheese leire aduga vegetable mayam se hapaga hoirum sem kaino sida dum semaga akoy charger age. Aduga si burger sibudi akoy asigi bakery day lawakpani akoyna. Aduga abemdi madi irum mundaba pamanina maidi puttaba mundaba aina amunba. Aduga sida vegetable mayam amsu leire. Si akoy salad cho ina sage sida su khara hapke akoy leijai si beetroot thabi aduga gajar tilau khamen asinba ado aduga sisina akoy saugri mahi saugri ama angangbado adidi mapando saugri mapan imana saugri akangwa thabira ine tairoidro ai ninge yadora sinamanes ne to chema dum charger age ko mayam koi mapan dai ata leiraga chai ado isana sema chaba singa sigisina ahan bane adu chokoi kai hapnei adugumba di yengzaraga tawjabne ado hauram kadra khangde mayam hauram tardi mayam su yumda sema chabiyo koi haijarake sisina aina cheese hapjila tot khare moi chuja kai so chingkhalo cheese ki do ko yawba yo haide sum to sinaga mina uroyeba sum koi kanda na manes sina mayai sina thangra do amina apamba mo aduga ithabi hapani khamen asinbase yam pami ai bidet sida haparoya matinule yot pi horaba khamen asinbasida hapage adugane sigisi chicken ge sai sembase maraksida napsingrage isla ay shumana tawon phado male tilong manang bangs la aduga lettuce manase ani hapke tapi aduga si selai kaina cheese pami ba cheese ai pamdre inum noigine pakhale di cheese yam hapte nateda cha horage
ꯁꯤ ꯂꯩꯔꯦ ꯉꯥꯏꯈꯣ ꯃꯌꯥꯝ ꯌꯥꯝ ꯍꯥꯎꯗꯧ ꯃꯥꯜꯂꯦ ꯆꯥꯃꯤꯟꯅꯁꯤ ꯀꯩꯗꯧꯔꯒꯦ ꯃꯉꯣꯟꯗꯩꯗ ꯑꯗꯨꯗꯤ ꯑꯩ ꯈꯨꯟ ꯊꯤꯜꯂꯦ ꯑꯩꯗꯤ ꯃꯅꯥ ꯃꯁꯤꯡ ꯈꯔ ꯄꯥꯝꯖꯩ ꯑꯗꯨꯅ ꯂꯦꯛꯇꯁꯦ ꯈꯔ ꯌꯥꯝ ꯑꯩ ꯍꯥꯞꯆꯤꯟꯂꯦ ꯇꯤꯜꯍꯧ ꯍꯥꯞꯄꯧꯗꯔꯦ ꯇꯤꯜꯍꯧ ꯈꯔ ꯇꯤꯜꯍꯧꯒ ꯍꯥꯞꯀꯦ ꯍꯥꯞꯈꯔꯦ ꯏꯃꯥ ꯀꯦꯆꯞ ꯍꯥꯏꯁꯤꯗꯤ ꯀꯣꯟꯅ ꯇꯤꯜꯍꯧ ꯇꯧꯔ ꯆꯥꯔꯦ ꯈꯨꯇꯥꯡꯗꯣ ꯍꯧꯀꯤ ꯅꯍꯥꯟ 140 ꯌꯧꯔꯝꯃꯦ ꯍꯧꯇꯨꯝ ꯈꯔ ꯍꯟꯊꯔꯝꯃꯦ 120 ꯅꯠꯇꯦ ꯅꯪꯒꯤ 100ꯗ ꯂꯩ ꯎꯠꯈ꯭ꯔꯕ ꯍꯧꯖꯤꯛ ꯑꯩ ꯕꯔꯒꯔ ꯃꯌꯥꯝ ꯆꯩꯌꯥ ꯊꯤꯟꯗ꯭ꯔꯗꯤ ꯆꯥꯔꯒꯦ ꯑꯥ ꯍꯥꯎ ꯅꯣꯏ ꯕꯔꯒꯔꯁꯦ ꯑꯗꯨꯝ ꯁꯦꯝ ꯌꯥꯅꯤ ꯁꯤ ꯕ꯭ꯔꯦꯗꯁꯦ ꯁꯣꯐ ꯌꯥꯝ ꯑꯣꯏꯗ꯭ꯔꯥ ꯑꯩꯈꯣꯏ ꯆꯩꯁꯤ ꯁꯨꯃꯥꯏꯅ ꯊꯤꯟꯖꯤꯜꯂꯝꯃꯗꯤ ꯐꯖꯅ ꯊꯤꯟ ꯌꯥꯏꯔꯣ ꯑꯩꯒ ꯊꯤꯜꯂꯔꯣꯏ ꯊꯤꯟꯗ ꯑꯃꯨꯛ ꯁꯤꯅꯦ ꯃꯌꯥꯝ ꯑꯗꯨꯝ ꯍꯥꯎꯋꯦ ꯌꯨꯝꯗ ꯁꯦꯝꯕꯤꯔ ꯑꯗꯨꯝ ꯆꯥ ꯌꯥꯅꯤ ꯃꯄꯥꯟꯗꯁꯨ ꯍꯥꯎꯇ ꯍꯥꯎꯇ ꯌꯥꯎꯋꯦꯗꯅ ꯑꯩ ꯌꯦꯔꯨꯝꯗꯣ ꯃꯍꯤ ꯂꯣꯏ ꯂꯥꯡꯉꯕ ꯑꯩꯅ ꯌꯥꯝ ꯄꯥꯝꯖꯕ ꯃꯇꯥꯡꯅꯦ ꯂꯦꯇꯦꯁ ꯈꯔ ꯑꯗꯨꯝ ꯆꯥꯁꯤꯟꯖꯕ ꯍꯥꯎ ꯏꯃꯥ ꯆꯤꯁꯀ ꯇꯧꯕꯩ ꯀꯣꯟꯁꯦ ꯅꯞꯄ ꯂꯩꯌꯦꯕ ꯉꯁꯥꯏ ꯁꯤꯁꯦ ꯄꯦꯀꯦꯠꯇꯨꯗꯤ ꯎꯠꯍꯧꯔꯝꯃꯔꯣꯏ ꯁꯤ ꯀꯣꯟꯒꯤꯁꯤꯗꯤ ꯔꯦꯗꯤꯃꯦꯗꯅꯦꯕꯀꯣ ꯄꯦꯀꯦꯠ ꯑꯣꯏꯅ ꯑꯩꯈꯣꯏꯅ ꯂꯩꯖꯔꯛꯄꯅꯦ ꯃꯥꯏ ꯄꯦꯀꯦꯠꯇꯨꯗ ꯃꯣꯏ ꯆꯦꯔꯪ ꯑꯃꯗ ꯍꯥꯞꯄꯒ ꯄꯦꯀꯦꯠꯇꯨ ꯐꯖꯅ ꯇꯧꯔ ꯃꯅꯨꯡꯗ ꯃꯍꯤꯁꯨ ꯌꯥꯎꯋꯦ ꯑꯗꯨꯒ ꯏꯁꯤꯡ ꯑꯁꯥꯕꯗꯣ ꯑꯗꯨꯏꯗꯨꯗ ꯃꯤꯅꯤꯠ 3-4ꯃꯨꯛ ꯊꯥꯗꯔ ꯊꯝꯃꯕ ꯑꯗꯨꯒ ꯑꯗꯨꯏꯗꯣ ꯂꯧꯊꯣꯛꯑ ꯏꯁꯤꯡꯗꯣ ꯗ꯭ꯔꯦꯟ ꯇꯧꯊꯣꯛꯈ꯭ꯔꯒ ꯃꯥꯏ ꯃꯁꯥꯏ ꯃꯁꯥꯂꯥ ꯑꯃ ꯌꯥꯎꯁꯤꯜꯂꯛꯑꯦ ꯑꯗꯨꯒ ꯆꯥꯏꯗꯣ ꯑꯩꯈꯣꯏꯅ ꯑꯦꯛꯁꯇ꯭ꯔꯥ ꯑꯩꯈꯣꯏꯅ ꯆꯤꯁ ꯍꯥꯞꯆꯤꯟꯗꯕ ꯑꯗꯨꯝ ꯀꯣꯠꯂ ꯆꯥꯔꯗꯤ ꯑꯗꯨꯝ ꯆꯥꯎ ꯂꯧ ꯀꯣꯠꯄ ꯌꯥꯗ꯭ꯔꯦ ꯍꯥꯎꯋꯦ ꯔꯦꯗꯤꯃꯦꯗꯅꯦ ꯀꯌꯥꯅꯣ ꯄꯤꯕꯅꯣ ꯄꯦꯀꯦꯠꯁꯨ ꯉꯁꯥꯏ ꯀꯥꯞꯄꯧꯗꯦ ꯁꯤꯁꯤ ꯕꯤꯛ ꯕꯖꯥꯔꯗꯩꯅꯦ ꯆꯥꯟꯅꯔꯝꯅꯤ ꯃꯌꯥꯝ ꯁꯤꯁꯤ ꯆꯤꯁ ꯑꯦꯟ ꯍꯔꯕꯀꯤꯅꯤ ꯃꯣꯏ ꯃꯃꯜ ꯃꯈꯜ ꯀꯌꯥ ꯊꯥꯏ ꯃꯈꯜ ꯃꯌꯥꯝ ꯃꯊꯛꯇ ꯂꯩꯗꯅ ꯊꯥꯔꯦ 49 ꯐ꯭ꯂꯦꯕꯔ ꯃꯈꯜ ꯃꯈꯜꯒꯤ ꯂꯩꯕꯅꯦ ꯃꯣꯏ ꯃꯁꯥꯂꯥꯗꯣ ꯑꯗꯨ ꯁꯤꯁꯦ ꯑꯩꯈꯣꯏꯅ ꯑꯦꯛꯁꯇ꯭ꯔꯥ ꯆꯤꯁꯁꯨ ꯑꯃꯨꯛꯀ ꯍꯥꯞꯆꯤꯟꯖꯕꯅꯦꯕ ꯑꯗꯨꯒꯤ ꯍꯥꯎꯋꯦ ꯉꯁꯤꯗꯤ ꯑꯕꯦꯝ ꯀꯔꯤꯝ ꯆꯥꯗ꯭ꯔꯕ ꯑꯩ ꯇꯪꯈꯥꯏ ꯑꯃ ꯍꯦꯜꯂꯦ ꯆꯥꯕꯩꯅꯣ ꯌꯦꯔꯨꯝ ꯆꯥꯗꯦ ꯑꯩ ꯌꯦꯔꯨꯝ ꯆꯥꯈꯔꯦ ꯕꯔꯒꯔ ꯍꯣꯠꯅꯩ ꯁꯤꯒꯤ ꯆꯤꯛꯀꯟꯒꯤ ꯑꯃ ꯉꯁꯥꯏ ꯁꯦꯝꯕꯁꯦ ꯑꯩꯅ ꯅꯍꯥꯟꯃꯨꯛ ꯆꯤꯛꯀꯟꯒꯤ ꯕꯣꯔꯥ ꯑꯣꯏꯅ ꯍꯧꯕꯩ ꯃꯑꯣꯡ ꯇꯧꯒꯦꯅ ꯁꯦꯝꯃꯨꯕꯅꯦ ꯑꯗꯨꯀꯥꯟꯗ ꯌꯥꯝ ꯍꯥꯎ ꯂꯩꯔꯝꯕ ꯑꯗꯩ ꯕꯔꯒꯔꯗ ꯍꯥꯞꯄꯁꯨ ꯍꯥꯎꯅꯤ ꯍꯥꯏꯕꯩ ꯁꯨꯃꯥꯏꯅ ꯁꯦꯝꯕꯅꯦ ꯃꯌꯥꯝꯁꯨ ꯁꯦꯝꯃ ꯆꯥꯕꯤꯌꯨ ꯁꯨꯡꯁꯣꯏ ꯁꯣꯏꯗꯅ ꯍꯥꯎꯋꯦ ꯍꯥꯎꯁꯨ ꯍꯥꯎꯕꯗ ꯏꯁꯥꯅ ꯌꯨꯝꯗ ꯁꯦꯝꯖꯕꯁꯤꯅ ꯈꯔ ꯍꯥꯏꯖꯤꯅꯤꯛ ꯑꯣꯏꯗꯅ ꯑꯗꯩ ꯃꯃꯜꯁꯨ ꯏꯁꯥꯅ ꯁꯦꯝꯕꯅꯤꯅ ꯁꯦꯞ ꯇꯧꯋꯤ ꯈꯔ
ꯁꯤ ꯕꯔꯒꯔꯁꯤ ꯁꯤꯒꯨꯝꯕ ꯀꯌꯥ ꯄꯤꯔꯅꯤ ꯆꯅꯤꯗꯤ ꯌꯧꯔꯅꯤ ꯑꯗꯨꯝ ꯆꯅꯤ ꯃꯌꯥ ꯑꯗꯨꯝ ꯑꯣꯏꯔꯅꯤ 이마 아이 뿌라 뚜까라 뚜까라 따래 ꯇꯤꯁꯨꯅ ꯌꯣꯝꯃ ꯄꯥꯏꯔꯗꯤ ꯈꯔ ꯐꯗꯧꯕ ꯃꯣꯏꯁꯤ ꯀꯩꯅꯣꯁꯤ ꯕꯔꯒꯔꯒꯤ ꯕ꯭ꯔꯦꯗꯁꯤ ꯁꯣꯐ ꯌꯥꯝ ꯑꯣꯏꯕ ꯋꯥꯅꯤ ꯃꯌꯥꯝ ꯅ꯭ꯌꯨ ꯏꯌꯔ ꯀꯃꯥꯏ ꯇꯧꯕꯤꯔꯤꯒꯦ ꯌꯥꯝ ꯅꯨꯡꯉꯥꯏꯔꯝꯗꯧ ꯃꯥꯜꯂꯦ ꯁꯤꯁꯦ ꯑꯃ ꯁꯧꯒ꯭ꯔꯤ ꯑꯀꯪꯕ ꯃꯅꯥꯗꯣ ꯑꯗꯨꯒ ꯈꯣꯏꯍꯤꯒ ꯍꯥꯞꯄ ꯂꯣꯟꯕꯅꯦꯕ ꯑꯀꯪꯕ ꯃꯅꯥ ꯅꯠꯇꯦ ꯃꯄꯥꯟ ꯍꯥꯏꯇꯥꯔꯦ ꯁꯧꯒ꯭ꯔꯤꯒꯤ ꯃꯄꯥꯟ ꯍꯥꯏꯗꯣꯏꯔꯥ ꯂꯩꯗꯣ ꯃꯁꯤꯟ ꯑꯗꯨꯏꯗꯨꯅꯦ ꯈꯣꯏꯍꯤꯒ ꯑꯗꯣ ꯍꯧꯖꯤꯛꯇꯤ ꯅꯤꯡꯊꯝꯊꯥꯅꯤꯅ ꯑꯗꯨꯝ ꯁꯥꯍꯟꯕꯅꯦ ꯂꯨꯝꯕꯨ ꯂꯨꯝꯕꯨ ꯁꯥꯔꯤ ꯍꯥꯎꯋꯦ ꯍꯥꯎꯋꯦ ꯆꯥꯗꯕ꯭ꯔꯣ ꯆꯥꯏꯅꯦ ꯑꯩ ꯕꯔꯒꯔ ꯂꯣꯏꯗꯧꯔꯦ ꯐꯖꯅ ꯆꯥꯒꯦ ꯌꯨꯝꯗ ꯃꯌꯥꯝ ꯇꯧꯔ ꯆꯥꯅꯕꯗꯣ ꯁꯤꯗ ꯆꯥꯕ ꯅꯨꯡꯉꯥꯏꯔꯦ ꯃꯤꯠꯇ ꯑꯃꯨꯛ ꯊꯤꯜꯂꯤꯅꯦꯕ ꯌꯦꯟ ꯃꯔꯨꯔ ꯀꯩꯅꯣꯝ ꯌꯥꯎꯈꯔꯦ ꯌꯦꯟ ꯏꯃꯥ ꯃꯤ ꯕꯔꯒꯔ ꯁꯨꯛ ꯋꯥꯡꯕ ꯆꯥ ꯉꯝꯃꯦ ꯀꯃꯥꯏꯅ ꯇꯧꯔꯤꯅꯣ ꯑꯩ ꯊꯜꯂꯛꯑꯦ ꯍꯥꯞꯄꯤ ꯃꯌꯥꯝꯗꯨ ꯆꯥꯏꯔꯦ ꯃꯣꯔꯣꯛ ꯑꯁꯥꯕ ꯑꯃ ꯆꯥꯅꯤꯡꯉꯦ ꯃꯣꯔꯣꯛ ꯑꯁꯥꯕ ꯃꯣꯔꯣꯛꯇꯤ ꯍꯥꯞꯄꯝꯃꯣꯏ ꯍꯥꯎꯕꯅꯦ ꯁꯤꯡꯖꯨ ꯑꯃꯨꯛ ꯆꯥꯁꯦ ꯍꯥꯏꯕ꯭ꯔꯣ ꯑꯩ ꯍꯧꯖꯤꯛ ꯌꯥꯝ ꯆꯥꯅꯤꯡꯕ ꯑꯃ ꯂꯩ ꯆꯋꯥꯏꯒ ꯌꯣꯡꯆꯥꯛꯀ ꯁꯤꯡꯖꯨ ꯎꯄꯥꯏ ꯂꯩꯇꯦ ꯆꯋꯥꯏ ꯐꯪꯗꯦ ꯁꯤꯗ ꯅꯍꯥꯟ ꯆꯥꯈ꯭ꯔꯦ ꯑꯗꯨꯗꯤ ꯑꯃꯨꯛ ꯆꯥꯅꯤꯡꯉꯛꯑꯦꯕ ꯉꯥꯡꯒꯤꯗꯨꯅ ꯌꯨꯝꯗꯩ ꯊꯥꯔꯛꯄꯅꯤꯅ ꯌꯣꯡꯆꯥꯛꯁꯨ ꯐꯪꯗꯦ ꯆꯋꯥꯏꯁꯨ ꯐꯪꯗꯦ ꯌꯣꯡꯆꯥꯛꯄꯨꯗꯤ ꯏꯔꯣꯟꯕꯩ ꯏꯃꯥꯅ ꯊꯥꯕꯤꯔꯛꯄ ꯌꯣꯡꯆꯥꯛ ꯑꯀꯪꯕ ꯂꯩ ꯁꯤꯡꯖꯨꯒꯨꯝꯕꯩꯗꯤ ꯎꯄꯥꯏ ꯂꯩꯇꯦ ꯅꯣꯏ ꯃꯔꯤ ꯑꯃꯨꯛ ꯊꯛꯇ꯭ꯔꯕ ꯊꯛꯏꯅꯦ ꯃꯥ ꯃꯅꯤꯟꯗꯨ ꯕꯪꯁ ꯕꯪꯁ ꯀꯥꯏ ꯑꯩꯗꯣ ꯎꯔꯝꯃꯔꯣꯏ ꯎꯏ ꯍꯥꯏꯔꯛꯑꯣ ꯍꯥꯏꯅꯣ ꯉꯥꯏꯈꯣ ꯑꯩ ꯆꯦꯔꯪ ꯊꯛꯏ ꯃꯥꯁꯤꯗꯤ ꯊꯛ ꯉꯝꯃꯤꯔꯣꯏ ꯁꯥꯔꯤ ꯑꯩꯅ ꯐ꯭ꯂꯥꯛꯁꯇ ꯍꯥꯟꯖꯤꯜꯂ ꯊꯝꯃꯦ ꯂꯩꯗꯨꯁꯨ ꯌꯥꯎꯔꯤꯔꯣ ꯅꯣꯏꯗ ꯏꯃꯥ ꯑꯩ ꯑꯃꯨꯛ ꯊꯥꯡꯒꯠꯈꯔꯦ ꯐ꯭ꯔꯦꯟꯁ ꯐ꯭ꯔꯥꯏ ꯌꯣꯝ ꯄꯥꯝꯕꯁꯤꯐꯥꯎ ꯆꯥ ꯉꯝꯁꯤꯟꯗꯔꯦ ꯏꯁ ꯆꯥꯁꯤꯜꯂꯣ ꯉꯁꯥꯏꯗꯩ ꯆꯥꯛ ꯌꯥꯝ ꯂꯥꯝꯃꯝꯃꯦꯕ ꯏꯕꯥꯅꯤ ꯉꯁꯤ ꯂꯟꯁ ꯇꯧꯗꯅ ꯁꯤ ꯑꯣꯏꯅ ꯆꯥꯔꯗꯣꯏꯅꯦꯅ ꯑꯗꯣ ꯑꯩ ꯆꯨꯖꯥꯛ ꯌꯥꯝ ꯄꯥꯝꯃꯦ ꯑꯗꯨ ꯆꯨꯖꯥꯛꯁꯤꯗ ꯄꯥꯝꯃꯤꯁꯦ ꯑꯔꯧꯕꯅ ꯍꯦꯟꯅ ꯄꯥꯝꯃꯦ ꯑꯩꯁꯨ ꯑꯔꯧꯕꯅ ꯃꯅꯝ ꯅꯨꯡꯁꯤꯕꯗꯣ ꯆꯨꯖꯥꯛ ꯂꯧ ꯃꯅꯝ ꯅꯝꯃꯗꯤ ꯑꯩꯉꯣꯟꯗ ꯑꯃ ꯆꯥꯅꯤꯡꯕꯅ ꯈ꯭ꯔꯣꯛ ꯈ꯭ꯔꯣꯛ ꯈꯣꯠꯄ ꯈꯥꯡꯉꯝꯗꯕ ꯑꯃ ꯐꯥꯎꯕꯗꯣ ꯑꯗꯨꯃꯥꯏꯅ ꯇꯧꯋꯦ ꯕꯤꯇ꯭ꯔꯨꯠ ꯆꯥꯕꯩ ꯉꯁꯥꯏ ꯀꯥꯎꯔꯝꯃꯤꯅꯦ ꯕꯤꯠꯔꯨꯠꯁꯦ ꯃꯌꯥꯝ ꯕꯤꯇ꯭ꯔꯨꯠ ꯃꯌꯥꯝ ꯆꯥꯕꯤꯌꯣ ꯍꯤꯡꯒꯥꯏ ꯃꯅꯝ ꯅꯝꯗ꯭ꯔꯣ ꯑꯩ ꯍꯥꯟꯅ ꯍꯩꯅꯔꯝꯗꯦ ꯍꯧꯖꯤꯛ ꯈꯔ ꯍꯩꯅꯔꯦ ꯑꯩꯕꯨꯗꯤ ꯍꯩꯅꯩ ꯑꯦꯟꯇꯤ ꯑꯣꯛꯁꯤꯗꯦꯟ ꯌꯥꯝ ꯌꯥꯎꯋꯦ ꯍꯥꯏ
ꯃꯥ ꯂꯩꯁꯦ ꯃꯍꯥꯎꯗ ꯅꯠꯇꯦꯕ ꯃꯥ ꯃꯅꯝ ꯂꯥꯏ ꯃꯌꯥꯝ ꯑꯅꯧꯕ ꯆꯍꯤꯅ ꯂꯥꯛꯄꯁꯤꯗ ꯅꯥꯗ ꯌꯦꯛꯇꯕ ꯅꯨꯡꯉꯥꯏꯕ ꯄꯥꯎꯗꯪ ꯃꯌꯥꯝꯒꯤ ꯇꯥꯖꯒꯦ ꯑꯩꯈꯣꯏꯁꯨ ꯅꯨꯡꯉꯥꯏꯕ ꯄꯥꯎꯗꯪ ꯃꯌꯥꯝꯗ ꯇꯥꯍꯟꯖꯔꯛꯀꯦ ꯑꯐ ꯅꯨꯡꯉꯥꯏ ꯉꯥꯛꯇ ꯑꯣꯏꯃꯤꯟꯅꯕ ꯑꯣꯏꯔꯁꯦ ꯍꯔꯥꯎ ꯇꯌꯥꯝꯅ ꯅꯨꯡꯁꯤ ꯆꯥꯟꯅꯅ ꯂꯩꯃꯤꯟꯅꯔꯁꯦ ꯑꯗꯨꯒ ꯑꯩꯈꯣꯏꯁꯦ ꯕꯤꯖꯟ ꯂꯣꯏꯁꯤꯜꯂꯛꯄꯗ ꯑꯩꯈꯣꯏꯅ ꯅ꯭ꯌꯨ ꯏꯌꯔꯒꯤ ꯀꯩꯅꯣ ꯇꯧꯈꯤꯕ ꯂꯛꯀꯤ ꯗ꯭ꯔꯣ ꯇꯧꯈꯤꯕꯗꯣ ꯑꯗꯨ ꯑꯃꯨꯛ ꯂꯥꯎꯊꯣꯛꯃꯤꯟꯅꯔꯁꯦ ꯃꯌꯥꯝ ꯑꯩꯈꯣꯏꯁꯤ ꯅꯍꯥꯟ ꯑꯩꯈꯣꯏ ꯅ꯭ꯌꯨ ꯏꯌꯔꯒꯤ ꯂꯛꯀꯤ ꯗ꯭ꯔꯣ ꯑꯃ ꯇꯧꯖꯈꯤꯕꯗꯣ ꯑꯗꯨꯒꯤ ꯋꯥꯍꯪꯗꯨꯒꯤ ꯄꯥꯎꯈꯨꯝꯗꯣ ꯑꯗꯨꯏꯗꯨ ꯍꯧꯖꯤꯛ ꯃꯌꯥꯝ ꯀꯅꯥꯅ ꯋꯤꯟꯅꯔ ꯑꯣꯏꯒꯦꯗꯣ ꯑꯩꯈꯣꯏ ꯄꯨꯂꯞ ꯌꯦꯡꯃꯤꯟꯅꯔꯁꯤ ꯈꯟꯃꯤꯟꯅꯔꯁꯤ ꯑꯆꯨꯝꯕ ꯄꯨꯟꯅ ꯄꯥꯎꯈꯨꯝ ꯃꯤ ꯆꯍꯨꯝꯒ ꯃꯔꯤ ꯑꯁꯒꯦ ꯑꯩꯁꯦ ꯄꯨꯟꯅ ꯃꯤ 204ꯅ ꯑꯆꯨꯝꯕ ꯄꯥꯎꯈꯨꯝ ꯄꯤꯕꯤꯔꯛꯑꯦ 304 ꯃꯤꯑꯣꯏꯁꯤꯡꯗꯨꯗꯩ ꯑꯍꯥꯟꯕ ꯂꯛꯀꯤ 10 ꯈꯟꯒꯠꯆꯒꯦ ꯑꯗꯨꯏ ꯃꯇꯨꯡꯗ ꯋꯤꯟꯅꯔꯗꯨ ꯂꯥꯎꯊꯣꯛꯆꯒꯦ ꯋꯤꯟꯅꯔꯗꯣ ꯑꯟꯁꯔ ꯑꯆꯨꯝꯕ ꯑꯟꯁꯔꯗꯣ ꯍꯣꯏ ꯑꯩꯅꯍꯪꯖꯈꯤꯕꯗꯨꯅ ꯑꯩꯒꯤꯅ ꯃꯁꯔꯨꯝ ꯁꯣꯁ ꯑꯗꯨꯒ ꯏꯅꯨꯡꯒꯤ ꯑꯟꯁꯔꯅ ꯑꯣꯔꯂꯦꯟꯗꯣ ꯃꯌꯥꯝ ꯆꯨꯝꯅ ꯄꯤꯕꯤꯔꯛꯑꯦ ꯆꯨꯝꯅ ꯄꯤꯕꯤꯔꯛꯄꯁꯤꯡꯁꯤꯗꯒꯤ 10 ꯂꯧꯈꯠꯆꯒꯦ ꯑꯩꯅ ꯃꯈꯣꯏ ꯑꯩ ꯃꯉꯥ ꯂꯧꯈꯠꯂꯁꯤ ꯂꯧꯈꯠꯂꯒꯦꯀꯣ ꯏꯃꯥ ꯃꯔꯤ ꯃꯇꯥꯏꯗꯩ ꯂꯧꯈꯠꯀꯦ ꯑꯃ ꯅꯨꯡꯉꯥꯏꯇꯦ ꯃꯌꯥꯏꯗꯩ ꯉꯥꯛꯇ ꯂꯧꯈꯠꯀꯦ ꯑꯗꯨ ꯄꯥꯊꯣꯔꯛꯑꯒꯦ ꯃꯃꯤꯡꯁꯤ 10ꯁꯤ ꯑꯩꯅ ꯑꯍꯥꯟꯕ ꯂꯧꯈꯠꯂꯤꯁꯤ ꯁꯤꯜꯄꯥ ꯌꯨꯝꯅꯥꯝ ꯑꯗꯨꯒ ꯑꯩꯅ ꯊꯣꯏꯁꯅꯥ ꯑꯗꯩ ꯕꯨꯡꯆꯥ ꯃꯨꯇꯨꯝ ꯑꯗꯨꯒ ꯔꯃꯥꯅꯟꯗ ꯃꯨꯇꯨꯝ ꯑꯩꯅ ꯂꯧꯈꯠꯆꯩꯁꯤꯅ ꯃꯨꯇꯨꯝ ꯉꯥꯛꯇ ꯗꯤꯌꯥꯅꯥ ꯑꯔꯥꯝꯕꯝ ꯍꯥꯏꯗꯣꯏꯔꯥ ꯃꯥꯁꯦ ꯑꯗꯣ ꯑꯔꯥꯝꯕꯝ ꯁꯤꯜꯕꯤꯌꯥ ꯔꯥꯖꯀꯨꯃꯥꯔꯤ ꯁꯤꯁꯤꯅ ꯁꯨꯂꯣꯆꯅꯥ ꯅꯤꯉꯣꯝꯕꯝ ꯑꯩꯅ ꯂꯧꯈꯠꯆꯩꯁꯤꯅ ꯔꯣꯃꯤꯇꯥ ꯃꯌꯥꯡꯂꯝꯕꯝ ꯔꯣꯅꯥꯜ ꯏꯟꯇꯔꯇꯦꯟꯃꯦꯟ PVT LTD ꯑꯗꯣ ꯑꯩ ꯑꯔꯣꯏꯕ ꯑꯩꯅ ꯂꯧꯈꯠꯆꯩꯁꯤꯅ ꯖꯍꯤꯠ ꯑꯍꯃꯠ ꯂꯩꯔꯦ ꯁꯤꯗ 10 ꯍꯧꯖꯤꯛ ꯃꯃꯤꯡ ꯄꯥꯊꯣꯛꯏꯁꯤ ꯁꯤꯗꯩ ꯀꯅꯥꯅ ꯈ꯭ꯋꯥꯏꯗꯩ ꯑꯃꯨꯛ ꯂꯛꯀꯤ ꯑꯣꯏꯒꯦꯗꯣ ꯀꯌꯥꯃꯨꯛ ꯌꯦꯡꯉꯁꯤ ꯑꯣꯛꯈꯥꯏ ꯁꯤꯗꯩ ꯑꯃꯈꯛꯇꯪ ꯂꯧꯈꯠꯂꯒꯦ ꯂꯧꯈꯠꯂꯒꯦ ꯌꯦꯡꯗꯕꯤꯗ ꯂꯧꯈꯠꯀꯦꯀꯣ ꯏꯃꯨꯡꯗ ꯌꯦꯡꯉꯒ ꯑꯅꯤꯃꯛ ꯂꯧꯈꯠꯆꯤꯜꯂꯅꯤꯀꯣ ꯁꯤꯃꯣꯏ ꯂꯧꯈꯠꯀꯦ ꯀꯔꯤ ꯀꯅꯥꯅꯣ ꯈꯪꯄꯣꯟꯇꯦ ꯑꯣ ꯂꯩꯔꯦ ꯁꯨꯂꯣꯆꯅꯥ ꯁꯨꯂꯣꯆꯅꯥ ꯎꯗ꯭ꯔꯕ ꯁꯨꯂꯣꯆꯅꯥ ꯅꯤꯉꯣꯝꯕꯝ ꯍꯥꯏ ꯅꯨꯄꯤꯔꯣ ꯅꯨꯄꯥꯔꯣ ꯁꯨꯂꯣꯆꯅꯥ ꯍꯥꯏꯗꯤ ꯅꯨꯄꯤꯅꯤ ꯀꯩ ꯁꯨꯂꯣꯆꯅꯥ ꯍꯥꯏ ꯃꯃꯤꯡ ꯅꯨꯄꯥ ꯃꯃꯤꯡ ꯀꯧꯔꯗꯤ ꯌꯥꯝꯗꯦ ꯑꯗꯨꯗꯤ ꯁꯨꯂꯣꯆꯅꯥ ꯅꯤꯉꯣꯝꯕꯝꯅ ꯋꯤꯟꯅꯔ ꯑꯣꯏꯔꯦ ꯑꯗꯨꯗꯤ ꯁꯨꯂꯣꯆꯅꯥ ꯑꯩꯈꯣꯏꯒ ꯍꯟꯅ ꯐꯦꯁꯕꯨꯛꯇ ꯐ꯭ꯔꯦꯟ ꯑꯣꯏꯔꯗꯤ ꯃꯦꯁꯦꯁ ꯑꯗꯨꯝ ꯊꯥꯕꯤꯔꯛꯑꯣ ꯑꯣꯏꯗ꯭ꯔꯒꯅ ꯑꯩꯈꯣꯏꯒꯤ ꯀꯜꯄꯨ ꯑꯦꯟ ꯁꯛꯀꯤ ꯍꯥꯏꯔꯒ ꯂꯩꯕꯅꯤ ꯏꯟꯁꯇꯥꯒ꯭ꯔꯥꯝꯁꯨ ꯑꯗꯨ ꯃꯃꯤꯡ ꯑꯗꯨꯝ ꯆꯞ ꯃꯥꯟꯅꯩ ꯐꯦꯁꯕꯨꯛ ꯏꯟꯁꯇꯥꯒ꯭ꯔꯥꯝ ꯀꯜꯄꯨ ꯑꯦꯟ ꯁꯛꯀꯤ ꯑꯗꯣ ꯃꯦꯁꯦꯁ ꯇꯥꯕꯤꯔꯛꯄꯗꯨꯗ ꯃꯦꯟꯁꯟ ꯇꯧꯕꯤꯔꯛꯑꯣ ꯑꯩ ꯅꯍꯥꯟ ꯁꯨꯂꯣꯆꯅꯥ ꯅꯤꯉꯣꯝꯕꯝ ꯍꯥꯏꯔꯒ ꯂꯛꯀꯤ ꯑꯣꯏꯈꯤꯕꯗꯣ ꯑꯗꯨꯏꯗꯨꯅꯦ ꯍꯥꯏꯔ ꯃꯦꯟꯁꯟ ꯇꯧꯕꯤꯔꯛꯑꯣ ꯑꯗꯨꯒ ꯑꯗꯨꯝ ꯐꯥꯎꯅꯔꯁꯤ ꯁꯨꯅ ꯊꯥꯕꯤꯔꯛꯑꯣ ꯏꯟꯁꯇꯥꯒ꯭ꯔꯥꯝꯗ ꯑꯣꯏꯔꯁꯨ ꯌꯥꯏ ꯐꯦꯁꯕꯨꯛꯇ ꯑꯣꯏꯔꯁꯨ ꯌꯥꯏ ꯑꯃ ꯍꯦꯛꯇ ꯑꯗꯨꯝ ꯐꯥꯎꯕꯤꯔꯛꯑꯣ ꯑꯗꯨꯗꯤ ꯃꯌꯥꯝ ꯁꯨꯂꯣꯆꯅꯥꯅ ꯉꯁꯤꯗꯤ ꯋꯤꯟꯅꯔ ꯑꯣꯏꯔꯦ ꯑꯗꯨꯗꯤ ꯃꯌꯥꯝ ꯃꯇꯥꯡꯁꯤꯗ ꯂꯣꯏꯁꯤꯟꯖꯔꯒꯦ ꯂꯛꯀꯤ ꯁꯨꯂꯣꯆꯅꯥ ꯕꯥꯏ